ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯑꯩꯈꯣꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯥꯏꯆꯥꯕꯤ ꯒꯔꯜ 20ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯃꯇꯝ ꯈꯔꯁꯨ ꯍꯧꯖꯤꯟꯈ꯭ꯔꯦ꯫ 11ꯀꯤ ꯃꯍꯩꯔꯣꯏꯁꯤꯡꯅ ꯁꯤꯟ ꯂꯥꯡꯗꯨꯅ 12ꯀꯤ ꯃꯍꯩꯔꯣꯏꯁꯤꯡꯁꯨ ꯐꯤꯌꯔꯋꯦꯜ ꯄꯤꯈ꯭ꯔꯦ꯫ ꯅꯣꯡꯃ ꯅꯨꯡꯊꯤꯜꯒꯤ ꯄꯨꯡ 1ꯔꯣꯝ ꯇꯥꯕ ꯑꯗꯨꯋꯥꯏ ꯆꯤꯡꯅꯩꯒꯤ ꯃꯣꯕꯥꯏꯜꯗ ꯑꯟꯅꯣꯟ ꯅꯝꯕꯔ ꯑꯃꯗꯒꯤ ꯀꯣꯜ ꯂꯥꯛꯂꯤ꯫ ꯆꯤꯡꯅꯩꯁꯨ ꯀꯩꯁꯨ ꯏꯈꯟ ꯈꯟꯊꯗꯅ ꯀꯣꯜꯗꯨ ꯑꯗꯨꯝ ꯄꯥꯏꯈꯠꯂꯤ꯫ "ꯍꯜꯂꯣ?" ꯑꯁꯣꯝꯗꯒꯤ ꯅꯨꯄꯥ ꯑꯃꯒꯤ ꯈꯣꯟꯖꯦꯜꯗ, "ꯏꯅꯦ ꯏꯕꯦꯆꯥꯒꯤ ꯃꯆꯥꯅꯨꯄꯤꯗꯨ ꯑꯣꯏꯕꯤꯔꯕ?" "ꯑꯧ, ꯃꯥꯅꯦ꯫ ꯑꯗꯣ ꯁꯣꯝ?" ꯋꯥꯗꯨ ꯍꯥꯏꯕ ꯅꯪꯈꯤꯗ꯭ꯔꯤ꯫ ꯅꯨꯄꯥꯗꯨꯅ ꯐꯠ, "ꯏꯅꯦꯗꯣ ꯋꯥꯟꯊꯔꯛꯄꯗꯒꯤ ꯍꯣꯁꯄꯤꯇꯥꯜꯗ ꯄꯨꯈꯠꯂꯦ꯫ ꯑꯗꯨꯗ ꯏꯅꯦꯒꯤ ꯃꯣꯕꯥꯏꯜꯗꯣ ꯂꯣꯛꯁꯨ ꯊꯝꯃꯝꯕꯗꯨꯗ ꯌꯦꯡꯖꯔꯨꯕꯅꯤ꯫ ꯑꯗꯨꯕꯨ ꯁꯣꯝꯒꯤ ꯅꯝꯕꯔꯁꯦ ꯏꯆꯥ ꯊꯣꯏꯕꯤ ꯍꯥꯏꯅ ꯁꯦꯚ ꯇꯧꯔꯝꯕꯗꯨꯗ ꯀꯣꯜ ꯇꯧꯖꯔꯛꯄꯅꯤ꯫ ꯏꯅꯦꯒꯤ ꯐꯣꯟꯗꯒꯤ ꯇꯧꯔꯛꯀꯗꯕꯁꯨ ꯕꯦꯂꯦꯟꯁ ꯌꯥꯎꯔꯝꯗ꯭ꯔꯕ꯫" ꯃꯃꯥꯕꯨ ꯍꯣꯁꯄꯤꯇꯥꯜꯗ ꯄꯨꯈꯠꯂꯦ ꯍꯥꯏꯕꯗꯨꯗ ꯆꯤꯡꯅꯩꯗꯨ ꯏꯄꯥ ꯄꯥꯈꯠꯈ꯭ꯔꯦ꯫ ꯀꯔꯤꯅꯣ ꯍꯥꯏꯕ ꯃꯨꯟꯅ ꯈꯟꯊꯔꯨꯗꯅ ꯁꯠ ꯍꯥꯏꯔꯛꯂꯤ꯫ "ꯍꯥ? ꯏꯃꯥꯕꯣ? ꯀꯩ ꯍꯣꯁꯄꯤꯇꯥꯜꯗ?" "ꯑꯩꯈꯣꯏ ꯁꯣꯝꯒꯤ ꯂꯩꯔꯛ ꯃꯆꯤꯟꯗꯨꯗ ꯂꯩꯔꯦ꯫ ꯌꯨꯝꯗ ꯆꯪꯂꯛꯀꯗꯧꯁꯨ ꯐꯔꯛ ꯇꯥꯔꯦ꯫" "ꯌꯥꯅꯤꯌꯦ, ꯑꯩ ꯊꯣꯛꯂꯛꯑꯒꯦ꯫" "ꯍꯣꯏ, ꯉꯥꯏꯖꯔꯝꯃꯒꯦ꯫" ꯆꯤꯡꯅꯩꯁꯨ ꯀꯣꯜꯗꯨ ꯐꯠ ꯀꯛꯊꯠꯂꯒ ꯋꯥꯈꯜ ꯏꯈꯟ ꯈꯟꯊꯔꯨꯕ ꯇꯧꯗꯅ ꯄ꯭ꯔꯞ ꯄ꯭ꯔꯞ ꯂꯩꯔꯛ ꯃꯆꯤꯟ ꯇꯝꯅ ꯊꯣꯔꯛꯂꯤ꯫ ꯃꯗꯨ ꯎꯕꯗ ꯉꯁꯥꯏꯗꯒꯤ ꯃꯥꯕꯨ ꯊꯣꯛꯂꯛꯄ ꯉꯥꯏꯔꯤꯕ ꯒꯥꯔꯤꯗꯨꯃꯁꯨ ꯃꯅꯥꯛ ꯇꯝꯅ ꯊꯧꯖꯤꯜꯂꯛꯇꯨꯅ ꯈꯥꯝꯂꯛꯂꯤ꯫ ꯆꯤꯡꯅꯩꯁꯨ ꯉꯥꯏꯍꯥꯛꯇꯤ ꯉꯛꯆꯥꯟꯅꯅ ꯌꯦꯡꯂꯤ꯫ ꯑꯗꯨꯕꯨ ꯀꯨꯏꯗꯦ, ꯈꯥꯝꯂꯛꯂꯤꯕ ꯒꯥꯔꯤꯗꯨꯒꯤ ꯗ꯭ꯔꯥꯏꯚꯔ ꯁꯤꯠ ꯅꯥꯀꯟꯒꯤ ꯊꯣꯡꯗꯣ ꯍꯥꯡꯗꯣꯛꯇꯨꯅ ꯍꯥꯏꯔꯛꯂꯤ, "ꯁꯤꯗ ꯀꯥꯔꯣ, ꯃꯅꯤꯡꯗ ꯃꯤ ꯇꯣꯡꯉꯤ꯫" ꯒꯥꯔꯤ ꯊꯧꯔꯤꯕ ꯅꯨꯄꯥꯗꯨꯅ ꯍꯥꯏꯔꯛꯄꯅꯤ꯫ ꯆꯤꯡꯅꯩꯁꯨ ꯄꯟꯊꯗꯦ, ꯐꯠ ꯀꯥꯈꯠꯂꯛꯂꯤ꯫ ꯒꯥꯔꯤꯗꯨꯃꯁꯨ ꯊꯧꯕ ꯍꯧꯔꯛꯂꯤ꯫ ꯆꯤꯡꯅꯩꯅ, "ꯀꯩ ꯍꯣꯁꯄꯤꯇꯥꯜꯗꯅꯣ?" "ꯑꯗꯨꯕꯨꯔꯣ?" ꯑꯁꯤ ꯍꯥꯏꯗꯨꯅ ꯅꯣꯛꯂꯛꯂꯤ꯫ ꯇꯟꯖꯥꯗꯨꯃꯛꯇꯗ ꯃꯅꯤꯡꯗ ꯐꯝꯂꯤꯕ ꯅꯨꯄꯥꯗꯨꯅ ꯔꯨꯃꯥꯜ ꯑꯃꯅ ꯆꯤꯡꯅꯩꯒꯤ ꯃꯆꯤꯟꯒ ꯃꯅꯥꯇꯣꯟꯒ ꯄꯥꯟꯅꯅ ꯃꯦꯜꯂꯛꯂꯤ꯫ ꯆꯤꯡꯅꯩꯁꯨ ꯀꯨꯏꯗꯦ, ꯒ꯭ꯌꯥꯟ ꯃꯥꯡꯗꯨꯅ ꯂꯦꯛꯊꯈ꯭ꯔꯦ꯫ ꯀꯥꯗꯨ ꯏꯃꯝ ꯃꯝꯃꯤ꯫ ꯃꯝꯂꯕ ꯀꯥꯗꯨꯗ ꯒ꯭ꯌꯥꯟ ꯃꯥꯡꯅ ꯆꯤꯡꯅꯩꯁꯨ ꯆꯤꯌꯔ ꯑꯃꯗ ꯐꯝꯗꯨꯅ ꯂꯩꯔꯤ꯫ ꯉꯥꯏꯍꯥꯛꯀꯤ ꯃꯇꯨꯡ ꯆꯤꯡꯅꯩꯁꯨ ꯒ꯭ꯌꯥꯟ ꯂꯥꯛꯇꯨꯅ ꯃꯃꯤꯠ ꯇꯞꯅ ꯄꯥꯡꯂꯛꯂꯤ꯫ ꯑꯗꯨꯕꯨ ꯃꯍꯥꯛꯅ ꯂꯩꯔꯝꯂꯤꯕ ꯃꯐꯝꯁꯤ ꯎꯕꯗ ꯉꯛꯆꯥꯟꯅꯩ꯫ ꯃꯝꯁꯨ ꯃꯝꯕꯒ ꯃꯁꯥꯗ ꯄꯥꯈꯠꯄ ꯐꯥꯎꯔꯛꯂꯤ꯫ ꯀꯝꯗꯧꯅ ꯃꯐꯝꯁꯤꯗ ꯂꯥꯛꯈꯤꯕꯅꯣ ꯍꯥꯏꯕꯗꯨ ꯉꯥꯏꯍꯥꯛꯇꯤ ꯒ꯭ꯌꯥꯟ ꯉꯥꯎꯔꯤ, ꯑꯗꯨꯕꯨ ꯇꯞꯅ ꯅꯤꯡꯁꯤꯡꯂꯛꯂꯤ꯫ ꯑꯗꯨꯗꯒꯤ ꯋꯥꯈꯜꯗꯨꯗ ꯈꯜꯂꯛꯂꯤ, "ꯃꯃꯥꯗꯤ ꯉꯁꯥꯏ ꯑꯩꯒꯤ ꯄꯣꯛ ꯅꯨꯃꯤꯠ ꯇꯥꯕꯒꯤ ꯂꯥꯏ ꯈꯨꯔꯨꯝꯂꯝꯂꯒ ꯆꯤꯡꯁꯥꯡꯍꯣꯏꯗ ꯆꯠꯈꯤꯕꯅꯤ꯫ ꯑꯗꯨꯒ ꯌꯧꯔꯦ ꯍꯥꯏꯅꯁꯨ ꯀꯣꯜ ꯇꯧꯔꯛꯈꯤꯕꯅꯤ꯫ ꯑꯗꯨ ꯑꯣꯏꯇꯥꯔꯗꯤ ꯋꯥꯟꯊꯔꯦ ꯍꯥꯏꯔꯤꯗꯣ ꯆꯤꯡꯁꯥꯡꯍꯣꯏꯒꯤꯗ ꯑꯣꯏꯒꯗꯧꯕꯅꯤ꯫ ꯀꯩꯒꯨꯝꯕ ꯑꯣꯏꯔꯝꯃꯗꯤ ꯆꯤꯡꯁꯥꯡꯅ ꯀꯣꯜ ꯇꯧꯔꯛꯄ ꯌꯥꯏꯅ꯫" ꯋꯥꯈꯜ ꯈꯜꯂꯝꯕꯗꯒꯤ ꯃꯆꯤꯟꯅ ꯊꯣꯛꯅ ꯁꯣꯜꯂꯛꯂꯤ, "ꯀꯅꯥ ꯑꯣꯏꯔꯖꯥꯠꯅꯣ ꯉꯁꯥꯏ ꯐꯣꯟ ꯇꯧꯔꯛꯏꯗꯨꯅ?" ꯑꯁꯤ ꯍꯥꯏꯗꯨꯅ ꯑꯃꯝꯕ ꯃꯔꯛꯇꯨꯗ ꯃꯤꯠꯇꯨꯅ ꯀꯣꯏꯌꯦꯡ ꯌꯦꯡꯂꯤ꯫ ꯌꯦꯡꯂꯤꯕ ꯈꯛꯇꯅꯤ, ꯑꯃꯝꯕ ꯃꯔꯛꯇꯨꯗ ꯀꯔꯤꯁꯨ ꯎꯕ ꯅꯠꯇꯦ꯫ ꯃꯁꯥꯅ ꯃꯁꯥ ꯐꯥꯎꯕ ꯎꯖꯕ ꯅꯠꯇ꯭ꯔꯦ ꯇꯧꯔꯤꯕꯗꯨ꯫ ꯆꯤꯡꯂꯩ ꯀꯤꯕꯅ ꯃꯁꯥꯗꯨ ꯅꯤꯛꯄ ꯍꯧꯔꯛꯂꯤ꯫ ꯑꯗꯨꯕꯨ ꯃꯥ ꯀꯤꯔꯁꯨ ꯀꯤꯅ ꯐꯝꯂꯝꯕꯗꯒꯤ ꯍꯧꯒꯠꯂꯛꯇꯨꯅ ꯑꯃꯝꯕꯗꯨꯗ ꯇꯞꯅ ꯃꯈꯣꯡꯗꯨ ꯊꯥꯡꯕ ꯍꯧꯔꯤ꯫ ꯑꯗꯨꯕꯨ ꯍꯦꯛ ꯊꯥꯡꯕ ꯍꯧꯕꯒ ꯃꯈꯣꯡꯗꯨꯅ ꯀꯔꯤꯅꯣ ꯏꯌꯥꯡ ꯌꯥꯡꯕ ꯄꯣꯠꯁꯛ ꯑꯃꯗ ꯀꯥꯎꯕꯒꯨꯝ ꯇꯧꯔꯤ꯫ ꯑꯃꯠꯇ ꯅꯠꯇꯦ, ꯃꯁꯤꯡ ꯌꯥꯝꯕꯁꯨ ꯃꯥꯜꯂꯤ꯫ ꯑꯗꯨꯝꯅ ꯀꯥꯎꯕꯗꯨꯗꯗꯤ ꯈꯪꯄ꯭ꯔꯦꯛ ꯈꯪꯅ ꯂꯥꯎꯔꯛꯂꯤ ꯆꯤꯡꯂꯩꯗꯣ꯫ "ꯏꯃꯥ!" ꯃꯥꯅ ꯍꯦꯛ ꯂꯥꯎꯔꯛꯄꯒ ꯀꯥꯗꯨꯁꯨ ꯃꯩꯅ ꯄꯨꯡꯉꯥꯟ ꯉꯥꯟꯅ ꯊꯥꯜꯂꯛꯂꯤ꯫ ꯑꯗꯨꯕꯨ ꯀꯥꯗꯨꯒꯤ ꯂꯩꯔꯝꯂꯤꯕ ꯐꯤꯕꯝꯗꯨ ꯎꯕꯗ ꯃꯥ ꯄꯨꯡꯉꯛ ꯉꯛꯈ꯭ꯔꯦ꯫ ꯃꯌꯥꯏ ꯑꯣꯏꯔꯞ ꯆꯥꯎꯕ ꯀꯥ ꯑꯗꯨꯒꯤ ꯂꯩꯃꯥꯏꯗꯨꯗ ꯕꯦꯂꯨꯟ ꯀꯌꯥ ꯆꯥꯏꯊꯣꯛꯇꯨꯅ ꯇꯥꯔꯤ꯫ ꯀꯥꯗꯨꯃꯁꯨ ꯃꯈꯜ ꯀꯌꯥ ꯀꯌꯥꯒꯤ ꯂꯩꯇꯦꯡꯅ ꯄꯨꯡꯂꯥꯡ ꯍꯦꯛ ꯂꯥꯡꯂꯤ꯫ ꯆꯤꯡꯂꯩꯁꯨ ꯀꯥ ꯑꯗꯨꯒꯤ ꯑꯀꯣꯏꯕꯗꯨꯗ ꯂꯩ ꯂꯩꯗꯨꯅ ꯌꯦꯡꯂꯤ꯫ ꯑꯗꯨꯝꯅ ꯂꯩꯔꯤꯉꯩ ꯇꯥꯟꯖꯥꯗꯨꯗ ꯊꯣꯡꯖꯤꯜꯔꯣꯝꯗꯒꯤ, "ꯍꯦꯄꯤ ꯕꯔꯊꯗꯦ, ꯑꯉꯥꯡ ꯃꯆꯥ!" ꯆꯤꯡꯂꯩꯁꯨ ꯈꯣꯟꯖꯦꯜ ꯑꯗꯨꯒꯤ ꯃꯥꯏꯀꯩꯗꯨꯗ ꯐꯠ ꯌꯦꯡꯂꯛꯂꯤ꯫ ꯑꯗꯨꯕꯨ ꯎꯔꯦ, ꯃꯈꯨꯠꯇ ꯄꯤꯛꯇꯛ ꯇꯧꯕ ꯀꯦꯛ ꯑꯃ ꯄꯥꯏꯔꯗꯨꯅ ꯅꯣꯛꯃꯤ ꯃꯃꯥꯏꯊꯣꯡꯒ ꯂꯣꯏꯅꯅ ꯂꯦꯞꯂꯤꯕ ꯆꯤꯡꯁꯥꯡꯗꯨ꯫ ꯆꯤꯡꯂꯩꯁꯨ ꯇꯧꯔꯝꯂꯤꯕ ꯃꯇꯧꯗꯨꯗ ꯀꯔꯤꯅꯣ ꯍꯥꯏꯅ ꯑꯉꯛꯄ ꯃꯤꯠꯌꯦꯡ ꯑꯃꯒ ꯂꯣꯏꯅꯅ ꯆꯤꯡꯁꯥꯡꯗ ꯁꯪꯇ꯭ꯔꯤꯛ ꯌꯦꯡꯂꯛꯂꯤ꯫ ꯆꯤꯡꯁꯥꯡꯁꯨ ꯅꯣꯛꯐꯦꯠ ꯇꯧꯔꯗꯨꯅ, "ꯁꯔꯄ꯭ꯔꯥꯏꯖ!" ꯇꯁꯦꯡꯅ ꯇꯧꯔꯤꯕ ꯃꯇꯧꯁꯤꯗꯗꯤ ꯃꯄꯨꯛꯅꯤꯡ ꯅꯨꯡꯁꯤꯔꯛꯂꯤ ꯆꯤꯡꯂꯩꯗꯨ꯫ ꯆꯤꯡꯁꯥꯡꯅ ꯃꯥꯕꯨ ꯑꯁꯤ ꯌꯧꯅ ꯅꯨꯡꯁꯤꯕꯤꯕ, ꯈꯟꯕꯤꯕ ꯃꯌꯥꯝꯁꯤ ꯎꯕꯗ ꯃꯥꯒꯤ ꯊꯃꯣꯏꯗꯣ ꯄꯨꯡꯄꯦꯟ ꯄꯦꯜꯂꯝꯂꯤ꯫ ꯀꯔꯤꯒꯤꯁꯨ ꯄꯦꯟꯗꯅꯤ? ꯃꯥꯒꯤ ꯃꯄꯣꯛ ꯅꯨꯃꯤꯠꯅ ꯂꯥꯛꯂꯕꯗ ꯊꯋꯥꯏꯅꯤ ꯈꯟꯅ ꯂꯥꯠꯆꯔꯤꯕ ꯅꯨꯡꯁꯤꯕ ꯃꯥꯅ ꯅꯨꯡꯁꯤꯕꯤꯔꯗꯨꯅ ꯑꯁꯤꯒꯨꯝꯕ ꯅꯨꯡꯁꯤꯕ, ꯅꯨꯡꯉꯥꯏꯕ, ꯍꯔꯥꯎꯕ ꯀꯌꯥꯅ ꯄꯨꯟꯁꯤꯟꯕ ꯃꯤꯀꯨꯞ ꯑꯃ ꯈꯨꯗꯣꯜ ꯇꯝꯕꯤꯔꯕꯗ꯫ ꯆꯤꯡꯂꯩꯗ ꯑꯣꯏꯅꯔꯞꯇꯧꯅ, "ꯁꯔꯄ꯭ꯔꯥꯏꯖꯄꯨ ꯁꯨꯃꯥꯏꯅ ꯄꯤꯅꯕ꯭ꯔꯣ?" ꯆꯤꯡꯁꯪꯁꯨ ꯇꯞꯅ ꯆꯪꯁꯤꯜꯂꯛꯇꯨꯅ, "ꯅꯪꯁꯦ ꯌꯥꯝꯅ ꯄꯪꯉꯤ꯫ ꯀꯅꯥꯅꯣ ꯀꯔꯤꯅꯣꯁꯨ ꯈꯪꯗꯕ ꯃꯤꯅ ꯂꯩꯔꯛꯇ ꯂꯩꯔꯦ ꯍꯥꯏꯔꯒ ꯍꯦꯛꯇ ꯆꯦꯟꯊꯣꯔꯛꯑꯒ ꯂꯥꯛꯏꯁꯤꯕꯨ ꯉꯥꯎꯔꯕ ꯃꯤ ꯅꯪꯕꯣ?" ꯆꯤꯡꯂꯩꯁꯨ ꯐꯠ ꯈꯨꯝꯂꯛꯂꯤ꯫ "ꯏꯃꯥꯗꯣ ꯋꯥꯟꯊꯕꯗꯩ ꯍꯣꯁꯄꯤꯇꯥꯜꯗ ꯄꯨꯈꯠꯂꯦꯅ ꯍꯥꯏꯕꯗꯨꯗ ꯋꯥꯈꯜꯒ ꯏꯈꯟ ꯈꯟꯊꯍꯧꯗ꯭ꯔꯦ꯫" "ꯑꯩ ꯑꯣꯏꯔꯝꯕꯒꯤ ꯐꯔꯤ ꯅꯠꯇ꯭ꯔꯁꯦ?" ꯆꯤꯡꯂꯩꯁꯨ ꯅꯣꯛꯃꯤ ꯅꯣꯛꯃꯤ ꯇꯧꯔꯗꯨꯅ, "ꯅꯪ ꯑꯣꯏꯔꯝꯅꯤ ꯈꯪꯕꯒꯤꯁꯨ ꯑꯩꯗꯣ ꯊꯣꯛꯂꯛꯏꯕ꯫" "ꯏꯁ, ꯈꯪꯕꯤꯁꯅꯥꯅꯤꯀꯣ꯫" ꯍꯟꯗꯛꯇꯤ ꯆꯤꯡꯂꯩꯗꯣ ꯑꯣꯏꯅꯕꯣꯏ ꯀꯩꯕꯣꯏ ꯁꯥꯎꯔꯤ ꯁꯥꯎꯔꯤ꯫ "ꯃꯤ ꯂꯣꯏꯅ ꯑꯍꯤꯡ ꯅꯣꯡꯌꯥꯏꯗ ꯕꯔꯊꯗꯦ ꯋꯤꯁ ꯄꯤꯅꯔꯦ, ꯑꯗꯨꯒ ꯅꯪꯗꯤ ꯄꯤꯕꯤꯔꯛꯇꯦ꯫" "ꯁꯔꯄ꯭ꯔꯥꯏꯖꯁꯦ ꯄꯤꯅꯤꯡꯗꯧꯕꯅꯤ꯫ ꯑꯗꯣ ꯌꯥꯔꯦꯁꯦ ꯂꯥꯎ, ꯀꯦꯛ ꯀꯛꯑꯁꯤ꯫" ꯆꯤꯡꯂꯩꯁꯨ ꯀꯦꯛꯇꯨꯗ ꯌꯦꯡꯂꯛꯂꯤ꯫ ꯑꯗꯨꯕꯨ ꯀꯦꯛꯇꯨꯗ ꯊꯥꯔꯝꯂꯤꯕꯗꯨ ꯎꯕꯗ ꯈꯪꯅꯣꯛ ꯅꯣꯛꯊꯣꯔꯛꯂꯤ꯫ ꯅꯣꯛꯅ ꯅꯣꯛꯅꯁꯨ ꯍꯥꯏꯔꯛꯂꯤ, "ꯀꯩꯅꯣ, ꯍꯦꯄꯤ ꯕꯔꯊꯗꯦ ꯆꯕꯤ ꯍꯥꯏꯁꯤꯅꯤ꯫" ꯆꯤꯡꯁꯪꯁꯨ ꯅꯣꯛꯃꯤ ꯅꯣꯛꯃꯤ ꯇꯧꯔꯗꯨꯅ, "ꯑꯁꯤ ꯀꯩꯗꯧꯔꯒꯦ? ꯑꯩꯗꯤ ꯆꯕꯤ ꯑꯣꯏꯗ꯭ꯔꯦ꯫" "ꯆꯕꯤ ꯑꯣꯏꯗꯕ ꯌꯥꯗꯕꯅꯤ꯫" ꯍꯟꯗꯛꯇꯤ ꯆꯤꯡꯂꯩꯁꯨ ꯅꯣꯛꯐꯦꯠ ꯇꯧꯔꯗꯨꯅ ꯆꯤꯡꯁꯪꯅ ꯄꯥꯏꯔꯤꯕ ꯀꯦꯛ ꯑꯗꯨꯗ ꯊꯥꯜꯂꯤꯕ ꯃꯩ ꯆꯨꯔꯕ ꯀꯦꯟꯗꯜꯗꯣ ꯃꯆꯤꯟꯅ ꯐꯨ ꯂꯥꯎꯅ ꯀꯥꯝꯗꯨꯅ ꯃꯨꯊꯠꯂꯤ꯫ ꯆꯤꯡꯁꯪꯁꯨ ꯆꯤꯡꯂꯩꯒꯤ ꯈꯨꯗꯥꯡꯗꯣ ꯇꯞꯅ ꯄꯥꯏꯔꯛꯂꯤ꯫ ꯆꯤꯡꯂꯩꯁꯨ ꯀꯩꯁꯨ ꯍꯥꯏꯔꯛꯇꯦ꯫ ꯆꯤꯡꯁꯪꯅ ꯆꯤꯡꯂꯩꯕꯨ ꯂꯩꯔꯤꯕ ꯇꯦꯕꯜ ꯑꯗꯨꯒꯤ ꯃꯅꯥꯛ ꯇꯝꯅ ꯄꯨꯔꯛꯂꯝꯃꯤ꯫ ꯃꯈꯨꯠꯇ ꯄꯥꯏꯔꯤꯕ ꯀꯦꯛ ꯑꯗꯨꯁꯨ ꯇꯦꯕꯜꯗꯨꯗ ꯊꯝꯂꯗꯨꯅ ꯍꯥꯏꯔꯛꯂꯤ, "ꯂꯥꯛꯑꯣꯁꯦ, ꯀꯛꯑꯁꯦ꯫" ꯆꯤꯡꯂꯩ ꯃꯁꯥꯗꯨ ꯈꯔ ꯅꯣꯟꯊꯔꯛꯂꯒ ꯂꯩꯔꯤꯕ ꯄ꯭ꯂꯥꯁꯇꯤꯛ ꯅꯥꯏꯐꯇꯨ ꯄꯥꯏꯈꯠꯂꯗꯨꯅ ꯀꯦꯛꯇꯨ ꯀꯛꯂꯤ꯫ ꯑꯍꯥꯟꯕ ꯀꯛꯂꯤꯕ ꯀꯦꯛ ꯄꯤꯁꯇꯨ ꯆꯤꯡꯁꯪꯗ ꯏꯜꯂꯛꯂꯤ꯫ ꯆꯤꯡꯁꯪꯁꯨ ꯅꯣꯛꯃꯤ ꯅꯣꯛꯃꯤ ꯏꯜꯂꯛꯂꯤꯕ ꯀꯦꯛꯇꯨ ꯆꯥꯔꯝꯂꯤ꯫ ꯑꯗꯨꯒ ꯑꯃꯨꯛ ꯃꯥꯅꯁꯨ ꯀꯦꯛ ꯄꯤꯁ ꯑꯃ ꯀꯛꯂꯗꯨꯅ ꯆꯤꯡꯂꯩꯗ ꯏꯜꯂꯛꯂꯤ꯫ ꯆꯤꯡꯂꯩꯁꯨ ꯅꯣꯛꯐꯦꯠ ꯇꯧꯔꯒ ꯆꯥꯔꯤ꯫ ꯆꯤꯡꯁꯪ ꯇꯞꯅ ꯅꯨꯡꯁꯤꯅ, "ꯃꯤꯠꯇꯣ ꯑꯝꯇ ꯎꯏꯁꯤꯜꯂꯨ꯫" ꯆꯤꯡꯂꯩ ꯍꯣꯏ ꯃꯥꯏ ꯍꯥꯏꯗꯅ ꯃꯃꯤꯠꯇꯨ ꯇꯞꯅ ꯎꯏꯁꯤꯜꯂꯝꯃꯤ꯫ ꯆꯤꯡꯁꯪꯁꯨ ꯄꯟꯊꯗꯦ꯫ ꯃꯥꯒꯤ ꯄꯣꯀꯦꯠꯇꯒꯤ ꯒꯣꯜ ꯄꯦꯟꯗꯦꯟꯠ ꯅꯦꯛꯂꯦꯁ ꯑꯃ ꯂꯧꯊꯣꯔꯛꯂꯒ ꯆꯤꯡꯂꯩꯒꯤ ꯉꯛꯁꯝꯗ ꯁꯤꯖꯤꯟꯕꯤꯔꯛꯂꯤ꯫ ꯆꯤꯡꯂꯩꯁꯨ ꯃꯃꯤꯠꯇꯨ ꯈꯪꯄꯪ ꯄꯪꯊꯣꯔꯛꯇꯨꯅ ꯉꯛꯁꯝꯗ ꯆꯤꯡꯁꯪꯅ ꯁꯤꯕꯤꯔꯛꯂꯤꯕ ꯅꯦꯛꯂꯦꯁ ꯑꯗꯨ ꯃꯈꯨꯠꯅ ꯄꯥꯏꯗꯨꯅ ꯍꯥꯏꯔꯛꯂꯤ, "ꯁꯅꯥꯒꯤꯔꯣ?" "ꯃꯥꯅꯦ꯫" "ꯀꯩꯒꯤꯅꯣ ꯁꯤꯒꯨꯝꯕ ꯃꯃꯜ ꯇꯥꯡꯕ ꯈꯨꯗꯣꯜꯁꯤ ꯄꯤꯔꯤꯗꯤ?" "ꯈꯨꯗꯣꯜ ꯍꯥꯏꯁꯤꯗꯤ ꯈꯨꯗꯣꯜꯅꯤ꯫ ꯄꯤꯛꯄ ꯆꯥꯎꯕ ꯀꯔꯤꯁꯨ ꯃꯊꯧ ꯇꯥꯗꯦ꯫ ꯊꯃꯣꯏꯅ ꯁꯦꯡꯅ ꯄꯤꯕꯗꯨꯅꯦ ꯑꯁꯦꯡꯕ ꯈꯨꯗꯣꯜ ꯍꯥꯏꯔꯤꯕꯁꯦ꯫" ꯑꯩꯅ ꯅꯐꯝꯗ ꯄꯤꯔꯤꯕꯁꯦ ꯊꯃꯣꯏ ꯁꯦꯡꯅ ꯑꯩꯅ ꯉꯝꯖꯕ ꯈꯨꯗꯣꯜꯗꯨꯅꯤ꯫" ꯑꯁꯤ ꯍꯥꯏꯗꯨꯅ ꯆꯤꯡꯂꯩꯒꯤ ꯂꯥꯏꯕꯛꯇꯨꯗ ꯅꯨꯡꯁꯤꯅ ꯆꯨꯞꯄꯤꯔꯒ ꯃꯈꯥ ꯑꯃꯨꯛ ꯇꯥꯔꯛꯂꯤ꯫ "ꯑꯗꯨꯒ ꯑꯩꯒꯤ ꯏꯐꯝꯗꯗꯤ ꯅꯉꯣꯟꯗꯒꯤ ꯍꯦꯟꯅ ꯇꯥꯡꯕ ꯄꯣꯠꯁꯛ ꯂꯩꯇꯦ꯫ ꯅꯪꯒꯤꯗꯃꯛꯇꯗꯤ ꯊꯋꯥꯏ ꯐꯥꯎꯕ ꯀꯠꯊꯣꯛꯄꯗ ꯄꯥꯝꯃꯨꯕ ꯂꯩꯇꯦ ꯏꯐꯝꯗ꯫" ꯆꯤꯡꯂꯩꯁꯨ ꯆꯤꯡꯁꯥꯡꯒꯤ ꯃꯊꯥꯗ ꯆꯪꯁꯤꯟꯗꯨꯅ ꯃꯤꯠꯀꯤ ꯂꯩꯇꯦꯡ ꯑꯣꯏꯔꯤꯕ ꯃꯄꯥꯟ ꯊꯣꯡꯒꯤ ꯐꯖꯕ ꯑꯔꯪ ꯑꯔꯥꯛ ꯀꯌꯥꯗꯤ ꯀꯜꯂꯛꯆꯗꯦ꯫ ꯗꯥꯊꯣꯏꯅ ꯑꯩꯒꯤꯗꯃꯛꯇ ꯈꯟꯕꯤꯕꯁꯤꯅ ꯑꯩꯒꯤꯗꯤ ꯑꯄꯦꯟꯕꯅꯤ, ꯅꯨꯡꯁꯤꯖꯕꯅꯤ꯫ ꯆꯤꯡꯁꯥꯡ ꯃꯊꯥꯗ ꯂꯩꯔꯤꯕꯤ ꯃꯥꯒꯤ ꯊꯋꯥꯏꯒꯤ ꯃꯀꯣꯛꯇ ꯅꯨꯡꯁꯤꯅ ꯇꯞꯅ ꯇꯞꯅ ꯅꯥꯟꯊꯕꯤꯔꯗꯨꯅ, "ꯍꯟꯗꯛ ꯃꯄꯣꯛ ꯈꯛꯇ ꯅꯠꯇꯅ ꯀꯔꯤꯒꯨꯝꯕ ꯃꯄꯣꯛ ꯇꯔꯦꯠ ꯍꯥꯏꯕꯗꯨ ꯂꯩꯔꯝꯂꯕ, ꯂꯦꯞꯀꯅꯤ ꯑꯩꯅ ꯑꯩꯒꯤ ꯑꯉꯥꯡ ꯃꯆꯥꯒꯤꯗꯃꯛꯇ ꯃꯄꯣꯛ ꯇꯔꯦꯠꯂꯛꯇ꯫" ꯆꯤꯡꯂꯩ ꯋꯥ ꯉꯥꯡꯂꯛꯇꯦ, ꯑꯗꯨꯕꯨ ꯃꯥꯏꯊꯣꯡꯗꯗꯤ ꯃꯣꯃꯣꯟ ꯅꯣꯛꯆꯔꯤ꯫ ꯆꯤꯡꯁꯥꯡꯁꯨ ꯋꯥ ꯃꯈꯥ ꯇꯥꯔꯗꯨꯅ, "ꯉꯁꯤꯒꯤ ꯌꯥꯏꯐꯔꯕ ꯅꯪꯒꯤ ꯅꯄꯣꯛ ꯅꯨꯃꯤꯠꯁꯤꯅ ꯂꯥꯛꯄꯗ ꯅꯪꯒꯤ ꯄꯨꯟꯁꯤꯗ ꯇꯨꯔꯩ ꯏꯔꯩ ꯆꯦꯟꯗꯕ, ꯍꯔꯥꯎꯕ, ꯅꯨꯡꯉꯥꯏꯕ ꯀꯌꯥꯅ ꯊꯟꯕ ꯄꯨꯟꯁꯤ ꯑꯃ ꯑꯣꯏꯍꯟꯕꯤꯌꯨ ꯍꯥꯏꯗꯨꯅ ꯗꯥꯊꯣꯏꯅ ꯇꯥꯏꯕꯪ ꯃꯄꯨꯒꯤ ꯃꯐꯝꯗ ꯅꯤꯖꯔꯤ꯫" ꯆꯤꯡꯂꯩꯁꯨ ꯏꯇꯞ ꯇꯞꯅ, "ꯗꯥꯊꯣꯏꯅ ꯑꯩꯒꯤꯗꯃꯛ ꯂꯦꯞꯄꯤꯔꯤꯕ ꯃꯤꯀꯨꯞꯇꯨ ꯐꯥꯎꯗꯤ ꯍꯔꯥꯎꯅ ꯅꯨꯡꯉꯥꯏꯕ ꯀꯌꯥꯒ ꯂꯣꯏꯅꯗꯨꯅ ꯑꯩ ꯂꯩꯈꯤꯒꯅꯤ꯫" ꯑꯁꯤ ꯍꯥꯏꯗꯨꯅ ꯅꯣꯛꯐꯦꯠ ꯇꯧꯔꯛꯂꯤ꯫ ꯆꯤꯡꯁꯥꯡꯁꯨ ꯅꯨꯡꯁꯤꯕ ꯈꯣꯟꯖꯦꯜꯗꯨ ꯌꯥꯝꯅ ꯂꯨꯝꯊꯅ, "ꯅꯪꯒꯤꯗꯃꯛꯇ ꯄꯣꯛꯂꯛꯂꯕ ꯑꯩꯒꯤ ꯃꯄꯣꯛꯅꯤ꯫" "ꯅꯨꯡꯁꯤꯃꯜꯂꯦ ꯅꯨꯄꯥ꯫" ꯆꯤꯡꯁꯥꯡ ꯅꯣꯛꯐꯦꯠꯀ ꯇꯧꯔꯗꯨꯅ, "ꯅꯨꯄꯤ ꯅꯪꯁꯨ ꯅꯨꯡꯁꯤꯃꯜꯂꯦ꯫ ꯑꯗꯣ ꯀꯩ ꯀꯩꯅꯣ ꯆꯥꯅꯕ ꯈꯔ ꯆꯥꯔꯒ ꯍꯟꯅꯕ ꯇꯧꯔꯁꯤ꯫" ꯆꯤꯡꯂꯩꯁꯨ ꯆꯤꯡꯁꯥꯡꯒꯤ ꯃꯊꯥꯗꯒꯤ ꯊꯣꯛꯂꯛꯇꯨꯅ, "ꯑꯩꯈꯣꯏꯅ ꯂꯩꯁꯤ ꯀꯥꯏꯗꯅꯣ?" "ꯐꯥꯝ ꯍꯥꯎꯁꯇꯅꯤ꯫" "ꯑꯣ꯫" ꯉꯥꯏꯍꯥꯛꯀꯤ ꯃꯇꯨꯡ ꯆꯤꯡꯁꯥꯡꯁꯨ ꯆꯤꯡꯂꯩꯕꯨ ꯊꯤꯜꯂꯝꯂꯒ ꯃꯌꯨꯝꯗ ꯍꯟꯈ꯭ꯔꯦ꯫ ꯆꯤꯡꯂꯩꯁꯨ ꯒꯦꯠ ꯇꯝꯅ ꯒꯝ ꯒꯝ ꯆꯪꯂꯛꯂꯤ꯫ ꯋꯥꯈꯜꯗꯁꯨ ꯈꯜꯂꯛꯂꯤ, "ꯑꯁ, ꯑꯩꯈꯣꯏ ꯃꯥ ꯍꯜꯂꯛꯑꯝꯗ꯭ꯔꯗꯤ ꯐꯅꯤꯗ꯫ ꯇꯧꯕꯕꯨꯗꯤ ꯍꯜꯂꯛꯄ ꯃꯇꯝ ꯑꯣꯏꯗ꯭ꯔꯤꯁꯦ꯫" ꯑꯗꯨꯕꯨ ꯒꯦꯠ ꯍꯥꯡꯗꯨꯅ ꯂꯩꯔꯝꯕꯗꯨꯗ ꯃꯆꯤꯟꯗ ꯇꯞꯂꯞ ꯁꯣꯜꯂꯤ, "ꯁꯣꯏꯗ꯭ꯔꯦꯗꯅ ꯉꯁꯤꯗꯤ꯫" ꯑꯗꯨꯗꯒꯤ ꯈꯪꯍꯥꯏ ꯑꯃꯨꯛ ꯍꯥꯏꯔꯛꯂꯤ, "ꯑꯩ ꯉꯁꯥꯏ ꯍꯥꯊꯨ ꯍꯥꯊꯨ ꯇꯧꯕꯗ ꯒꯦꯠ ꯂꯣꯜꯂꯝꯗꯕꯅꯤꯅꯦ꯫" ꯑꯁꯤ ꯍꯥꯏꯗꯨꯅ ꯃꯅꯨꯡꯗ ꯆꯪꯂꯛꯂꯤ꯫ ꯃꯃꯥ ꯍꯜꯂꯛꯑꯝꯗꯕꯗꯨ ꯎꯕꯗꯨꯗ ꯅꯦꯅꯥ ꯇꯥꯅ ꯁꯣꯔ ꯑꯃ ꯁꯥꯡꯅ ꯍꯣꯟꯗꯣꯔꯛꯂꯤ꯫ ꯒꯥꯔꯤꯒꯤ ꯀꯇꯥꯅ ꯇꯦꯛ ꯇꯦꯛ ꯃꯁꯥꯒꯤ ꯃꯊꯧ ꯀꯥꯏꯗꯅ ꯂꯦꯞꯄ ꯂꯩꯇ ꯆꯠꯈꯤꯕꯅ ꯃꯇꯝ ꯃꯥꯁꯨ ꯍꯧꯈꯤꯕ ꯈꯪꯍꯧꯗꯦ꯫ ꯀꯣꯁꯦꯝꯅ ꯂꯧꯕ SHE ꯑꯦꯛꯖꯥꯝꯁꯨ ꯂꯣꯏꯈ꯭ꯔꯦ꯫ ꯀꯪꯂꯩꯁꯅꯥꯗ ꯇꯝꯕ ꯃꯍꯩꯔꯣꯏ ꯈꯨꯗꯤꯡꯃꯛꯁꯨ ꯑꯦꯛꯖꯥꯝ ꯑꯗꯨꯕꯨ ꯅꯨꯡꯉꯥꯏꯇꯦ ꯍꯥꯏꯕ ꯑꯃꯠꯇ ꯌꯥꯎꯈꯤꯗꯦ꯫ ꯑꯦꯛꯖꯥꯝ ꯂꯣꯏꯕ ꯅꯨꯃꯤꯠ 10ꯅꯤꯒꯤ ꯃꯇꯨꯡꯅꯤ꯫ ꯏꯊꯥ ꯊꯥꯖꯗꯅ ꯆꯤꯡꯅꯩꯒꯤ ꯃꯣꯕꯥꯏꯜꯗ ꯍꯦꯂꯦꯅꯥꯒꯤ ꯀꯣꯜ ꯂꯥꯛꯂꯝꯂꯤ꯫ ꯆꯤꯡꯅꯩꯁꯨ ꯀꯩꯁꯨ ꯈꯟꯗꯅ ꯌꯥꯝ ꯆꯝꯅ ꯄꯥꯏꯈꯠꯂꯤ꯫ "ꯍꯦꯜꯂꯣ?" ꯍꯦꯂꯦꯅꯥꯁꯨ ꯏꯆꯝ ꯆꯝꯅ ꯀꯧꯔꯛꯂꯤ꯫ "ꯆꯤꯡꯅꯩ, ꯀꯩ ꯍꯥꯏꯒꯦ? ꯑꯩ ꯅꯉꯣꯟꯗ ꯌꯥꯝ ꯂꯥꯟꯈ꯭ꯔꯦ꯫ ꯀꯩꯒꯤꯅꯣ ꯑꯗꯨꯃꯥꯏ ꯍꯥꯏꯗꯨꯕꯣ?" ꯍꯦꯂꯦꯅꯥꯗꯣ ꯑꯃꯨꯛꯁꯨ ꯇꯞꯅ, "ꯆꯤꯡꯁꯪꯕ ꯑꯩꯗꯒꯤ ꯑꯣꯏꯅꯤꯡꯂꯨꯕꯅ ꯇꯧꯍꯩꯗꯕ ꯊꯕꯛ ꯀꯌꯥ ꯇꯧꯈꯤꯕꯗꯨꯒꯤꯗꯃꯛꯇ ꯑꯩꯕꯨ ꯅꯪꯒꯤ ꯑꯁꯦꯡꯕ ꯃꯔꯨꯞꯃꯛꯅꯤ ꯈꯟꯅ ꯉꯥꯛꯄꯤꯌꯨꯀꯣ꯫" ꯆꯤꯡꯂꯩꯗꯨ ꯏꯇꯞ ꯇꯞꯅ ꯅꯣꯛꯃꯤ ꯅꯣꯛꯃꯤ ꯇꯧꯔꯗꯨꯅ, "ꯑꯩ ꯀꯩꯁꯨ ꯈꯟꯗꯦꯗ, ꯃꯔꯝꯗꯤ ꯅꯪꯅ ꯇꯧꯔꯤꯕꯗꯨꯁꯨ ꯅꯨꯡꯁꯤꯕꯒꯤ ꯃꯌꯥꯏꯅꯅꯤ꯫" ꯍꯦꯂꯦꯅꯥꯁꯨ ꯅꯣꯛꯐꯦꯠ ꯇꯧꯔꯗꯨꯅ, "ꯑꯩꯅ ꯅꯪꯕꯨ ꯑꯩꯒꯤ ꯑꯁꯦꯡꯕ ꯃꯔꯨꯞꯅꯦ ꯈꯟꯕꯃꯛꯇ ꯑꯣꯏꯔꯗꯤꯅꯦ, ꯆꯤꯡꯁꯪꯒ ꯅꯈꯣꯏ ꯑꯅꯤ ꯊꯨꯡꯅꯕ ꯑꯣꯏꯌꯨꯀꯣ꯫ ꯅꯪꯁꯨ ꯅꯪꯕꯨ ꯅꯨꯡꯁꯤꯕꯤꯕ ꯀꯅꯥꯒ ꯄꯨꯟꯁꯤ ꯂꯩꯄꯨꯟ ꯁꯦꯝꯕ ꯑꯣꯏꯌꯨꯀꯣ꯫" ꯍꯦꯂꯦꯅꯥꯅ, "ꯑꯩ ꯅꯨꯡꯁꯤꯕꯤꯕꯕꯨ ꯂꯥꯛꯈꯤꯗ꯭ꯔꯣ?" ꯑꯁꯤ ꯍꯥꯏꯗꯨꯅ ꯅꯣꯛꯂꯛꯂꯤ꯫ ꯆꯤꯡꯂꯩꯁꯨ ꯅꯣꯛꯐꯦꯠ ꯇꯧꯔꯒ, "ꯂꯩꯔꯛꯈꯤꯗ꯭ꯔꯥ ꯅꯠꯇꯦ, ꯂꯩ꯫ ꯈꯥꯕꯅ ꯅꯪꯕꯨ ꯌꯥꯝ ꯅꯨꯡꯁꯤꯖꯕꯅꯤ꯫ ꯑꯗꯨꯅ ꯅꯪꯅꯁꯨ ꯃꯥꯒꯤ ꯅꯨꯡꯁꯤꯕꯕꯨ ꯏꯀꯥꯏ ꯈꯨꯝꯅꯕꯤꯌꯨ꯫" ꯍꯦꯂꯦꯅꯥꯗꯨ ꯅꯣꯛꯈꯤ ꯅꯣꯛꯈꯤ꯫ "ꯑꯗꯨꯅ ꯐꯔꯗ꯭ꯔꯣ?" ꯆꯤꯡꯂꯩꯁꯨ ꯅꯣꯛꯂꯗꯨꯅ, "ꯍꯣꯏ, ꯐꯔꯗꯧꯅꯦ꯫ ꯑꯗꯨꯗꯤ ꯑꯩꯁꯨ ꯊꯝꯃꯒꯦꯀꯣ꯫" "ꯍꯣꯏ꯫" ꯉꯁꯤꯗꯤ ꯆꯤꯡꯁꯥꯡ ꯉꯍꯥꯟꯈꯩꯒ ꯃꯥꯟꯅꯗꯅ ꯀꯥ ꯍꯦꯟꯅ ꯃꯁꯥꯗ ꯅꯨꯡꯉꯥꯏꯔꯝꯗꯦ꯫ ꯅꯨꯃꯤꯠꯇꯨꯒꯤ ꯅꯨꯃꯤꯗꯥꯡꯗꯨꯃꯁꯨ ꯌꯥꯏꯖꯤꯠꯅ ꯚꯤꯗꯤꯑꯣ ꯀꯣꯜ ꯇꯧꯔꯛꯂꯤ꯫ ꯆꯤꯡꯁꯥꯡ ꯃꯁꯥ ꯐꯅ ꯉꯝꯗ꯭ꯔꯕꯁꯨ ꯀꯣꯜꯗꯨꯗꯤ ꯄꯥꯏꯈꯠꯂꯝꯃꯤ꯫ ꯌꯥꯏꯖꯤꯠꯅ ꯆꯤꯡꯁꯥꯡꯕꯨ ꯍꯦꯛ ꯎꯕꯒ ꯏꯄꯥ ꯄꯥꯈꯠꯅ, "ꯀꯩꯅꯣ, ꯅꯁꯥ ꯉꯝꯗ꯭ꯔꯕꯣ ꯉꯥꯟ?" ꯆꯤꯡꯁꯥꯡ ꯉꯁꯤꯗꯤ ꯋꯥ ꯂꯣꯠꯇꯦ, ꯇꯞꯂꯞꯅ ꯈꯨꯝꯂꯛꯂꯤ꯫ "ꯏꯁꯥꯁꯦ ꯀꯌꯥ ꯅꯨꯡꯉꯥꯏꯇꯦ꯫" "ꯀꯩ ꯑꯣꯏꯅ ꯉꯝꯗ꯭ꯔꯤꯅꯣ? ꯅꯠꯇꯦ, ꯅꯁꯥꯗꯣ ꯌꯥꯝ ꯅꯨꯡꯉꯥꯏꯇ꯭ꯔꯕꯣ?" ꯆꯤꯡꯁꯥꯡ ꯍꯪꯂꯤꯕ ꯋꯥꯍꯪꯗꯨꯒꯤ ꯄꯥꯎꯈꯨꯝ ꯄꯤꯕꯒꯤ ꯃꯍꯨꯠ ꯑꯣꯟꯅ ꯇꯩꯅꯅ ꯍꯥꯏꯔꯛꯂꯤ꯫ "ꯑꯇꯩꯗꯨꯁꯨ ꯑꯦꯗ ꯇꯧꯔꯣ꯫" "ꯍꯣꯏ, ꯍꯣꯏ꯫" ꯅꯥꯀꯟꯗꯒꯤ ꯌꯥꯏꯍꯟꯕꯅ, "ꯑꯩꯁꯨ ꯇꯧꯔꯣ, ꯋꯥꯏ ꯁꯪꯅ ꯌꯥꯎꯖꯒꯦ꯫" ꯌꯥꯏꯖꯤꯠ ꯃꯃꯤꯠꯇꯨ ꯐꯩꯅ ꯃꯅꯥꯎꯅꯨꯄꯥꯗ ꯌꯦꯡꯂꯛꯂꯤ꯫ ꯌꯥꯏꯍꯟꯕꯒꯤ ꯋꯥꯗꯨ ꯇꯥꯕꯗ ꯆꯤꯡꯁꯥꯡꯁꯨ ꯅꯣꯛꯐꯦꯠ ꯇꯧꯔꯗꯨꯅ, "ꯇꯧꯗꯧ ꯂꯩꯔꯕꯁꯤꯗ꯫" "ꯑꯗꯨꯅꯦ꯫" ꯑꯁꯤ ꯍꯥꯏꯗꯨꯅ ꯌꯥꯏꯍꯟꯕꯒ ꯃꯥꯜꯀꯝꯒꯁꯨ ꯑꯦꯗ ꯇꯧꯔꯝꯃꯤ꯫ ꯑꯅꯤꯗꯨꯃꯁꯨ ꯁꯠ ꯁꯠ ꯑꯗꯨꯝ ꯄꯥꯏꯔꯛꯂꯤ꯫ ꯃꯥꯜꯀꯝꯁꯨ ꯃꯃꯥꯟꯅꯕꯕꯨ ꯍꯦꯛ ꯎꯕꯒ ꯍꯥꯏꯔꯛꯂꯤ, "ꯀꯩꯗꯧꯔꯒꯦ ꯇꯥꯊꯣꯏ? ꯑꯅꯥꯕ ꯌꯥꯝ ꯃꯥꯜꯂꯤ꯫" ꯌꯥꯏꯍꯟꯕꯅ, "ꯃꯥꯟꯕ ꯅꯠꯇꯦ, ꯃꯁꯥ ꯅꯨꯡꯉꯥꯏꯇꯦ ꯍꯥꯏꯕꯅꯤ꯫ ꯗꯥꯊꯣꯏ, ꯀꯩ ꯑꯣꯏꯅ ꯉꯝꯗ꯭ꯔꯤꯅꯣ?" ꯌꯥꯏꯖꯤꯠꯅ ꯃꯔꯛ ꯐꯠ ꯊꯠꯇꯨꯅ, "ꯀꯩ ꯑꯣꯏꯅ ꯉꯝꯗ꯭ꯔꯤꯅꯣ ꯈꯪꯗ꯭ꯔꯁꯨ ꯃꯁꯥꯗꯤ ꯁꯥꯊꯤꯅ ꯉꯝꯂꯝꯃꯔꯣꯏ ꯍꯥꯏꯕ ꯈꯪꯉꯤ꯫ ꯃꯔꯝꯗꯤ ꯃꯥꯅ ꯃꯁꯥ ꯉꯝꯗꯦ ꯀꯥꯏ ꯅꯨꯡꯉꯥꯏꯇꯦ ꯍꯥꯏꯔꯤꯁꯦ ꯇꯣꯏꯅ ꯍꯥꯏꯕ ꯋꯥ ꯅꯠꯇꯦꯕ꯫ ꯌꯥꯝ ꯉꯛꯇ꯭ꯔꯀꯥꯟꯗꯅꯦ ꯃꯥꯅ ꯍꯥꯏꯗꯣꯏꯁꯦ꯫" ꯌꯥꯏꯖꯤꯠ ꯋꯥꯗꯨꯗ ꯆꯨꯡꯁꯪꯅ ꯅꯣꯛꯃꯤ ꯅꯣꯛꯃꯤ ꯇꯧꯔꯗꯨꯅ, "ꯅꯪꯅ ꯈꯪꯕꯤꯔꯤꯕ?" ꯃꯥꯜꯀꯝꯅ ꯐꯠ ꯍꯥꯏꯔꯛꯂꯤ, "ꯅꯣꯛꯃꯤ ꯅꯣꯛꯃꯤ ꯇꯧꯕꯒ ꯂꯥꯏꯔꯤꯗ, ꯃꯃꯥꯆꯧꯒ ꯕꯕꯥꯆꯧꯒꯗ ꯍꯥꯏꯔꯕ ꯇꯥꯊꯣꯏ?" "ꯍꯥꯏꯗ꯭ꯔꯤꯗ꯫" ꯌꯥꯏꯍꯟꯕꯗꯨ ꯈꯪꯂꯥꯎꯒ ꯂꯥꯎꯔꯛꯂꯤ, "ꯅꯄꯥ ꯊꯣꯔꯥꯕꯤ ꯃꯆꯥꯁꯤꯗꯤ ꯅꯁꯥ ꯉꯝꯗ꯭ꯔꯤꯗꯣ ꯀꯣꯛ ꯍꯥꯏꯕ ꯀꯩꯗꯧꯒꯦ ꯍꯥ? ꯂꯥꯏꯔꯕ ꯏꯃꯨꯡꯅꯤ, ꯂꯥꯌꯦꯡꯅꯕ ꯄꯩꯁꯥ ꯂꯩꯇꯦ ꯍꯥꯏꯕꯁꯨ ꯅꯠꯇꯕ꯫ ꯑꯁ, ꯅꯣꯏꯁꯤꯗꯤꯀꯣ꯫" ꯌꯥꯏꯖꯤꯠꯅ ꯑꯃꯨꯛ, "ꯀꯩꯅꯣ ꯅꯣꯏꯁꯤꯗꯤ ꯍꯥꯏꯕꯣ? ꯌꯥꯝ ꯊꯨꯅ ꯍꯥꯏꯔꯨꯆꯣ ꯆꯠꯂꯣ꯫" ꯆꯤꯡꯁꯥꯡ ꯃꯁꯥꯗꯣ ꯍꯦꯟꯅ ꯍꯦꯟꯅ ꯅꯨꯡꯉꯥꯏꯔꯛꯇ꯭ꯔꯦ꯫ ꯋꯥ ꯐꯥꯎꯕ ꯉꯥꯡꯅꯤꯡꯂꯛꯇ꯭ꯔꯕ ꯍꯥꯏꯕꯗꯣ ꯌꯧꯔꯕꯅꯤ꯫ ꯌꯥꯏꯍꯟꯕꯅ, "ꯃꯃꯥꯍꯣꯏꯗ ꯀꯣꯛ ꯍꯥꯏꯌꯨ, ꯑꯅꯥꯕ ꯈꯪꯖꯤꯟꯒꯅꯨꯕ꯫" ꯃꯥꯜꯀꯝꯁꯨ, "ꯗꯥꯊꯣꯏꯅ ꯍꯥꯏꯕ ꯇꯜꯂꯁꯨ ꯑꯩ ꯐꯣꯟ ꯇꯧꯈꯤꯒꯦ꯫" ꯆꯤꯡꯁꯥꯡꯁꯨ ꯍꯣꯏ ꯇꯧꯈꯣ ꯍꯥꯏꯕꯒꯨꯝ ꯃꯉꯛꯇꯨ ꯅꯣꯝꯂꯛꯂꯤ꯫ ꯆꯤꯡꯁꯥꯡꯒꯤ ꯃꯇꯧꯗꯨꯗ ꯌꯥꯏꯖꯤꯠꯅ ꯀꯨꯞꯅ ꯌꯦꯡꯂꯒ, "ꯉꯥꯟ, ꯅꯁꯥꯗꯨ ꯀꯩꯗꯧꯒꯦ?" ꯆꯤꯡꯁꯥꯡꯁꯨ ꯏꯇꯞ ꯇꯞꯅ, "ꯌꯥꯝ ꯋꯥꯔꯦ ꯑꯩ꯫" "ꯃꯥꯜꯀꯝ, ꯁꯠ ꯁꯠ ꯃꯃꯥꯍꯣꯏꯗ ꯄꯥꯎꯗꯣ ꯍꯥꯏꯈꯣꯗ꯫" "ꯑꯁ, ꯍꯣꯏꯍꯦ꯫" ꯑꯁꯤ ꯍꯥꯏꯗꯨꯅ ꯍꯦꯃꯥꯕꯇꯤꯗ ꯀꯣꯜ ꯇꯧꯔꯒ ꯆꯤꯡꯁꯥꯡ ꯃꯁꯥ ꯉꯝꯗꯦ ꯍꯥꯏꯕꯒꯤ ꯄꯥꯎꯗꯨ ꯄꯤꯔꯝꯂꯦ꯫ ꯄꯥꯎꯗꯨ ꯍꯥꯏꯈ꯭ꯔꯕ ꯃꯇꯨꯡ ꯃꯥꯜꯀꯝꯅ, "ꯍꯥꯏꯈ꯭ꯔꯕꯅꯤ, ꯂꯥꯛꯑꯅꯤ꯫" ꯌꯥꯏꯖꯤꯠꯅ, "ꯉꯥꯟ, ꯀꯥꯒꯤ ꯊꯣꯡꯗꯣ ꯂꯣꯛ ꯇꯧꯕ꯭ꯔꯥ?" "ꯇꯧꯗꯦ꯫" ꯋꯥꯍꯩ ꯑꯁꯤ ꯈꯛ ꯍꯥꯏꯔꯝꯂꯒ ꯆꯤꯡꯁꯥꯡ ꯃꯃꯤꯠꯇꯨ ꯇꯞꯅ ꯎꯏꯁꯤꯟꯈ꯭ꯔꯦ꯫ ꯃꯈꯨꯠꯇ ꯄꯥꯏꯔꯝꯕ ꯃꯣꯕꯥꯏꯜꯗꯨꯃꯁꯨ ꯇꯥꯈ꯭ꯔꯦ꯫ ꯃꯇꯧꯗꯨꯗ ꯑꯍꯨꯝꯗꯨ ꯄꯥꯈꯠꯅ ꯌꯦꯡꯅꯔꯛꯂꯤ꯫ ꯌꯥꯏꯖꯤꯠ ꯈꯣꯟꯖꯦꯜꯗꯨ ꯀꯟꯇꯛ, "ꯉꯥꯟ!" ꯃꯥꯜꯀꯝꯁꯨ, "ꯗꯥꯊꯣꯏ!" ꯌꯥꯏꯍꯟꯕꯅꯁꯨ ꯍꯥꯊꯨ ꯍꯥꯊꯨ, "ꯂꯥꯎ, ꯃꯣꯏꯗ ꯆꯠꯁꯦ!" ꯋꯥ ꯃꯈꯥ ꯇꯥꯅꯗꯦ ꯌꯥꯏꯖꯤꯠꯁꯨ ꯐꯨꯛ ꯍꯧꯒꯠꯂꯒ ꯆꯦꯟꯊꯣꯛꯈ꯭ꯔꯦ꯫ ꯌꯥꯏꯍꯟꯕꯁꯨ ꯒꯥꯔꯤꯒꯤ ꯁꯣꯗꯨ ꯄꯥꯏꯗꯨꯅ ꯆꯦꯟꯊꯣꯔꯛꯂꯤ꯫ ꯑꯅꯤꯃꯛ ꯃꯄꯥꯗ ꯄꯥꯎ ꯑꯝꯇ ꯍꯥꯏꯔꯝꯗꯦ꯫ ꯑꯗꯨꯕꯨ ꯃꯈꯣꯏꯅ ꯒꯥꯔꯤ ꯊꯧꯗꯣꯛꯈꯤꯕꯒꯤ ꯃꯈꯣꯜꯗꯨ ꯇꯥꯕꯗꯨꯗ ꯃꯄꯥ ꯑꯣꯏꯔꯤꯕ ꯂꯨꯋꯥꯡꯂꯦꯝꯕꯁꯨ ꯃꯆꯥ ꯑꯅꯤꯒꯤ ꯀꯥ ꯇꯝꯅ ꯂꯥꯛꯂꯤ꯫ ꯑꯗꯨꯕꯨ ꯃꯆꯥ ꯑꯅꯤꯃꯛ ꯂꯩꯔꯝꯗꯕꯗꯨ ꯎꯕꯗꯨꯗ ꯄꯥꯈꯠꯈ꯭ꯔꯦ꯫ ꯃꯥꯜꯀꯝꯁꯨ ꯑꯗꯨ ꯉꯥꯏ ꯃꯥꯒꯤ ꯀꯥꯗꯒꯤ ꯐꯤꯡꯅ ꯆꯦꯟꯊꯣꯔꯛꯂꯒ ꯃꯄꯥ ꯃꯃꯥꯕꯨ ꯏꯄꯥ ꯄꯥꯈꯠꯅ ꯀꯧꯔꯛꯂꯤ, "ꯏꯃꯥ! ꯕꯕꯥ! ꯏꯃꯥ! ꯕꯕꯥꯎ!" ꯃꯆꯥꯅ ꯏꯄꯥ ꯄꯥꯈꯠꯅ ꯀꯧꯕꯗꯨ ꯇꯥꯔꯒ ꯃꯃꯥ ꯃꯄꯥ ꯑꯅꯤꯗꯨꯃꯁꯨ ꯊꯣꯛꯂꯛꯇꯨꯅ ꯍꯪꯂꯛꯂꯤ꯫ ꯅꯟꯗꯅ, "ꯍꯩ, ꯕꯨꯡꯉꯣ, ꯀꯩꯗꯧꯔꯦꯅꯦꯍꯦ ꯏꯄꯥ ꯄꯥꯈꯠꯂꯤꯗꯨꯕꯣ?" "ꯕꯕꯥ, ꯗꯥꯊꯣꯏꯗꯣ ꯀꯩꯅꯣꯝꯃ ꯇꯧꯈ꯭ꯔꯦ, ꯒ꯭ꯌꯥꯟ ꯃꯥꯡꯈ꯭ꯔꯦ꯫" ꯋꯥꯍꯩ ꯈꯔꯁꯤ ꯈꯛ ꯍꯥꯏꯔꯝꯂꯒ ꯃꯄꯥꯟꯗ ꯑꯃꯨꯛ ꯆꯦꯟꯊꯣꯛꯈ꯭ꯔꯦ꯫ ꯁꯥꯟꯇꯤꯁꯨ ꯄꯥꯈꯠꯅ, "ꯀꯔꯤꯅꯣ ꯇꯥꯔꯤꯕ ꯄꯥꯎꯁꯤꯕꯣ ꯃꯣꯏꯕꯥ?" "ꯑꯗꯨꯒꯤ ꯃꯇꯝ ꯅꯠꯇꯦ ꯃꯃꯥ, ꯆꯠꯁꯦ ꯑꯩꯈꯣꯏꯁꯨ꯫" ꯅꯟꯗꯒ ꯁꯥꯟꯇꯤꯒꯁꯨ ꯄꯥꯈꯠꯄꯅ ꯍꯦꯟꯈꯤꯕꯅ ꯂꯩꯔꯝꯂꯤꯕ ꯐꯤꯕꯝꯗꯨꯗ ꯃꯌꯨꯝꯗꯒꯤ ꯊꯣꯔꯛꯂꯦ꯫ ꯁꯣꯝꯗ ꯍꯦꯃꯥꯕꯇꯤꯁꯨ ꯃꯥꯜꯀꯝꯅ ꯍꯥꯏꯔꯛꯄꯒꯤ ꯃꯇꯨꯡ ꯏꯟꯅ ꯃꯆꯥꯒꯤ ꯀꯥ ꯇꯝꯅ ꯀꯥꯈꯠꯂꯛꯂꯤ꯫ ꯃꯄꯥ ꯏꯕꯨꯡꯉꯣ ꯀꯅꯟ ꯀꯨꯃꯥꯔꯁꯨ ꯏꯟꯅꯔꯛꯂꯤ꯫ ꯑꯗꯨꯕꯨ ꯃꯆꯥꯒꯤ ꯀꯥꯗ ꯆꯪꯂꯛꯄ ꯃꯇꯝꯗꯗꯤ ꯃꯆꯥꯗꯨ ꯒ꯭ꯌꯥꯟ ꯃꯥꯡꯅ ꯑꯁꯤꯕꯒꯨꯝ ꯇꯥꯗꯨꯅ ꯂꯩꯔꯤꯕꯗꯨ ꯎꯕꯗꯨꯗ ꯍꯦꯃꯥꯕꯇꯤ ꯄꯥꯈꯠꯅ ꯃꯆꯥꯕꯨ ꯀꯧꯗꯨꯅ ꯆꯦꯟꯁꯤꯜꯂꯤ꯫ "ꯏꯆꯥꯊꯣꯏ! ꯏꯆꯥꯕꯨ ꯀꯩꯗꯧꯔꯒꯦ?" ꯀꯅꯟ ꯀꯨꯃꯥꯔꯁꯨ ꯄꯥꯈꯠꯅ ꯃꯆꯥꯒꯤ ꯃꯅꯥꯛ ꯇꯝꯅ ꯆꯦꯟꯁꯤꯜꯂꯛꯂꯤ꯫ ꯍꯦꯃꯥꯕꯇꯤ ꯃꯆꯥꯒꯤ ꯃꯁꯥ ꯅꯣꯝꯗꯨꯅ ꯀꯞꯂꯛꯂꯤ꯫ ꯍꯦꯃꯥꯕꯇꯤ ꯃꯆꯥꯒꯤ ꯃꯁꯥ ꯅꯣꯝꯗꯨꯅ ꯀꯞꯂꯛꯂꯤ꯫ "ꯏꯆꯥꯕꯨ ꯀꯩꯗꯧꯔꯒꯦꯅꯦꯍꯦ? ꯁꯤ, ꯃꯤꯠ ꯄꯥꯡꯉꯨꯁꯦ!" ꯀꯅꯟ ꯀꯨꯃꯥꯔꯁꯨ ꯄꯥꯈꯠꯅ ꯍꯥꯊꯨ ꯍꯥꯊꯨ, "ꯃꯃꯥ, ꯏꯆꯥꯊꯣꯏꯁꯤ ꯍꯣꯁꯄꯤꯇꯥꯜꯗ ꯊꯨꯅ ꯄꯨꯅꯕ ꯇꯧꯁꯤ꯫" ꯋꯥꯍꯩꯗꯨꯗ ꯍꯦꯃꯥꯕꯇꯤꯁꯨ ꯃꯆꯥꯒꯤ ꯃꯤꯍꯨꯜꯗꯨ ꯄꯥꯏꯗꯨꯅ ꯌꯦꯡꯂꯤ꯫ ꯑꯗꯨꯗꯒꯤ ꯄꯥꯈꯠꯅ, "ꯃꯣꯏ ꯕꯕꯥ, ꯈꯔ ꯊꯨꯁꯦ!" ꯀꯅꯟ ꯀꯨꯃꯥꯔꯁꯨ ꯄꯟꯊꯗꯦ꯫ ꯃꯆꯥꯅꯨꯄꯥꯕꯨ ꯄꯝꯈꯠꯇꯨꯅ ꯃꯄꯥꯟꯗ ꯈꯣꯡꯊꯥꯡ ꯌꯥꯡꯅ ꯊꯥꯡꯗꯨꯅ ꯊꯣꯔꯛꯂꯤ꯫ ꯍꯦꯃꯥꯕꯇꯤꯁꯨ ꯀꯞꯅ ꯀꯞꯅ ꯏꯟꯅꯔꯛꯇꯨꯅ ꯌꯨꯝꯗꯨꯗ ꯂꯩꯔꯤꯕ ꯃꯌꯥꯝꯗꯨ ꯇꯥꯅꯕ ꯂꯥꯎꯔꯛꯂꯤ꯫ "ꯍꯥꯏ, ꯅꯣꯏ ꯀꯅꯥ ꯀꯅꯥ ꯂꯩ? ꯒꯥꯔꯤ ꯊꯧꯗꯣꯔꯛꯑꯣ!" ꯀꯨꯏꯗꯦ, ꯗ꯭ꯔꯥꯏꯚꯔꯗꯨꯁꯨ ꯒꯥꯔꯤꯗꯨ ꯐꯠ ꯊꯧꯗꯣꯔꯛꯂꯤ꯫ ꯃꯈꯣꯏꯅ ꯊꯣꯛꯂꯛꯄꯒ ꯒꯥꯔꯤꯗꯨꯅ ꯊꯧꯗꯣꯔꯛꯄꯒ ꯃꯄꯥ ꯆꯥꯅꯕꯅ ꯊꯨꯅ ꯌꯥꯡꯅ ꯃꯆꯥꯗꯨꯕꯨ ꯒꯥꯔꯤꯗ ꯍꯥꯞꯀꯠꯂꯤ꯫ ꯇꯥꯟꯖꯥꯗꯨꯃꯛꯇꯗ ꯌꯨꯍꯦꯟꯕꯒ ꯌꯥꯏꯆꯠꯀꯁꯨ ꯒꯥꯔꯤꯗꯨ ꯌꯥꯡꯅ ꯊꯧꯖꯤꯜꯂꯛꯂꯤ꯫ ꯏꯀꯥꯟ ꯀꯥꯟꯅꯗꯦ, ꯃꯥꯜꯀꯝꯁꯨ ꯊꯧꯖꯤꯜꯂꯛꯂꯤ꯫ ꯌꯥꯏꯆꯠ ꯒꯥꯔꯤꯗꯒꯤ ꯐꯠ ꯀꯨꯝꯊꯔꯛꯂꯒ ꯄꯥꯈꯠꯅ, "ꯕꯕꯥ, ꯉꯥꯟ ꯀꯩꯗꯧꯔꯒꯦ?" ꯀꯅꯟ ꯀꯨꯃꯥꯔꯁꯨ ꯄꯥꯈꯠꯂꯤ꯫ "ꯑꯗꯨꯒꯤ ꯃꯇꯝ ꯅꯠꯇ꯭ꯔꯦ ꯌꯥꯏ, ꯍꯣꯁꯄꯤꯇꯥꯜꯗ ꯆꯠꯅꯕ ꯇꯧꯁꯤ꯫" ꯋꯥꯍꯩꯁꯤ ꯍꯥꯏꯔꯝꯂꯒ ꯀꯅꯟ ꯀꯨꯃꯥꯔꯁꯨ ꯒꯥꯔꯤꯗ ꯐꯤꯡꯅ ꯀꯥꯈꯠꯈꯤꯔꯝꯃꯤ꯫ ꯆꯤꯡꯁꯪ ꯍꯥꯞꯂꯤꯕ ꯒꯥꯔꯤꯗꯨꯁꯨ ꯌꯥꯡꯅ ꯌꯨꯝꯗꯒꯤ ꯊꯧꯗꯣꯛꯈ꯭ꯔꯦ꯫ ꯌꯥꯍꯦꯟꯕꯁꯨ ꯐꯤꯡꯅ, "ꯗꯗꯥ ꯂꯥꯎ, ꯑꯩꯈꯣꯏꯁꯨ ꯍꯣꯁꯄꯤꯇꯥꯜꯗ ꯆꯠꯂꯁꯤ꯫" ꯌꯥꯏꯆꯠꯁꯨ ꯋꯥ ꯉꯥꯡꯗꯅ ꯒꯥꯔꯤꯗ ꯐꯠ ꯀꯥꯈꯠꯂꯛꯂꯦ꯫ ꯃꯥꯜꯀꯝꯅ ꯍꯥꯟꯅ ꯊꯨꯅ ꯌꯥꯡꯅ ꯒꯥꯔꯤꯗꯨ ꯊꯧꯗꯣꯛꯈꯤ꯫ ꯌꯨꯍꯦꯟꯕ ꯍꯣꯏꯁꯨ ꯃꯇꯨꯡ ꯏꯟꯅꯗꯨꯅ ꯊꯧꯔꯛꯂꯤ꯫ ꯍꯣꯁꯄꯤꯇꯥꯜꯗꯅꯤ꯫ ꯈꯨꯗꯛꯇ ꯆꯤꯡꯁꯥꯡꯕꯨ ICUꯗ ꯄꯨꯁꯤꯟꯈ꯭ꯔꯦ꯫ ꯍꯦꯃꯥꯕꯇꯤꯗꯤ ꯅꯥꯏꯇꯣꯝ ꯄꯣꯛꯆꯕ ꯃꯆꯥꯒꯤ ꯃꯇꯧꯗꯨ ꯎꯔꯒ ꯊꯃꯣꯏ ꯀꯥꯏꯅ ꯇꯦꯡꯊꯥꯗꯨꯅ ꯀꯞꯂꯝꯃꯤ꯫ "ꯀꯔꯤꯅꯣꯅꯦ ꯍꯦꯟꯊꯣꯏ, ꯅꯪꯅ ꯇꯧꯔꯤꯁꯤꯕꯣ? ꯏꯆꯥ ꯀꯩꯁꯨ ꯇꯧꯕ ꯌꯥꯔꯣꯏꯌꯦ꯫" ꯀꯅꯟ ꯀꯨꯃꯥꯔꯁꯨ ꯃꯁꯥꯗꯣ ꯄꯥꯈꯠꯄꯗꯤ ꯌꯥꯝꯅ ꯄꯥꯈꯠꯂꯕꯅꯤ꯫ ꯅꯨꯡꯉꯥꯏꯕꯁꯨ ꯅꯠꯇꯦ, ꯃꯊꯥꯁꯨ ꯁꯥꯔꯤꯕꯅꯤ ꯃꯆꯥꯒꯤ ꯈꯟꯕꯗꯨꯗ꯫ ꯃꯃꯤꯠ ꯏꯔꯥꯁꯨ ꯆꯦꯜꯂꯤ꯫ ꯑꯗꯨꯕꯨ ꯃꯥ ꯃꯁꯥꯅ ꯃꯁꯥꯕꯨꯗꯤ ꯐꯥꯊꯖꯔꯤ꯫ ꯃꯥꯒꯤ ꯂꯣꯏꯅꯕꯤꯕꯨꯁꯨ ꯊꯦꯝꯖꯤꯟꯕꯤꯔꯛꯂꯤ꯫ "ꯃꯃꯥ, ꯑꯗꯨꯃꯥꯏꯅ ꯇꯧꯒꯅꯨꯁꯦ꯫ ꯏꯆꯥ ꯀꯩꯁꯨ ꯇꯧꯔꯣꯏꯌꯦ꯫" ꯃꯥꯜꯀꯝ, ꯌꯨꯍꯦꯟꯕ, ꯌꯥꯏꯖꯤꯠ ꯃꯈꯣꯏ ꯑꯍꯨꯝꯁꯨꯅꯤ ꯃꯃꯤꯠꯇꯒꯤ ꯃꯄꯤ ꯇꯥꯗꯨꯅ ꯀꯞꯂꯤ꯫ ꯇꯟꯖꯥꯗꯨꯗ ꯃꯆꯥꯁꯤꯡꯅ ꯄꯥꯎ ꯄꯤꯕꯗꯒꯤ ꯈꯪꯂꯕ ꯂꯨꯋꯥꯡꯂꯦꯝꯕ, ꯅꯟꯗ, ꯁꯥꯟꯇꯤꯁꯨ ꯐꯪꯅ ꯆꯦꯟꯁꯤꯜꯂꯛꯂꯤ꯫ ꯁꯥꯟꯇꯤ ꯍꯦꯃꯥꯕꯇꯤꯒꯤ ꯃꯅꯥꯛꯇ ꯆꯪꯁꯤꯟꯗꯨꯅ, "ꯏꯆꯦ, ꯏꯆꯥꯊꯣꯏ ꯀꯩꯗꯧꯔꯦ ꯍꯥꯏꯕꯅꯣ?" ꯍꯦꯃꯥꯕꯇꯤꯗꯨ ꯀꯞꯂꯗꯨꯅ, "ꯑꯩꯒꯤ ꯏꯆꯥꯁꯦ ꯀꯩꯁꯨ ꯇꯧꯔꯣꯏ ꯍꯥꯏꯌꯨ ꯏꯅꯥꯎ, ꯀꯩꯁꯨ ꯇꯧꯔꯣꯏ ꯍꯥꯏꯌꯨꯅꯦ꯫" "ꯏꯆꯦ, ꯇꯞꯊꯧꯁꯦ, ꯏꯆꯥꯊꯣꯏ ꯀꯩꯁꯨ ꯇꯧꯔꯣꯏꯌꯦ꯫" ꯂꯨꯋꯥꯡꯂꯦꯝꯕꯁꯨ ꯀꯅꯟ ꯀꯨꯃꯥꯔꯗ ꯑꯣꯟꯁꯤꯟꯗꯨꯅ, "ꯏꯇꯥꯎ, ꯀꯞꯀꯅꯨꯁꯦ, ꯏꯆꯥꯊꯣꯏꯗꯣ ꯀꯩꯁꯨ ꯇꯧꯔꯣꯏꯌꯦ꯫" ꯍꯟꯗꯛꯇꯤ ꯀꯅꯟ ꯀꯨꯃꯥꯔꯁꯨ ꯃꯃꯤꯠꯇꯒꯤ ꯃꯄꯤ ꯇꯥꯅ, "ꯑꯃꯠꯇ ꯄꯣꯛꯆꯕ ꯏꯆꯥꯗ ꯑꯁꯨꯝꯅ ꯇꯧꯔꯒ ꯃꯃꯥ ꯃꯄꯥ ꯑꯣꯏꯕ ꯑꯩꯈꯣꯏꯗ ꯀꯔꯝꯅ ꯌꯦꯡꯗꯨꯅ ꯂꯩꯕ ꯉꯝꯒꯅꯤ?" ꯅꯟꯗꯅꯁꯨ ꯊꯦꯝꯖꯤꯜꯂꯛꯂꯤ꯫ "ꯗꯥꯆꯥꯎ, ꯋꯥꯈꯜ ꯁꯣꯟꯊꯕꯤꯒꯅꯨ꯫ ꯑꯩꯈꯣꯏꯒꯤ ꯏꯆꯥꯊꯣꯏ ꯀꯩꯁꯨ ꯇꯧꯔꯣꯏꯌꯦ꯫" ꯇꯟꯖꯥꯗꯨꯗ ꯗꯣꯛꯇꯔ ꯂꯨꯍꯦꯟꯕꯗꯨ ꯊꯣꯔꯛꯂꯤ꯫ ꯃꯗꯨ ꯎꯕꯗ ꯀꯅꯟ ꯀꯨꯃꯥꯔꯗꯨ ꯆꯦꯟꯁꯤꯟꯗꯨꯅ, "ꯗꯣꯛꯇꯔ, ꯑꯩꯒꯤ ꯏꯆꯥꯊꯣꯏ ꯀꯩꯁꯨ ꯇꯧꯗ꯭ꯔꯕ ꯅꯠꯇ꯭ꯔꯥ?" ꯂꯩꯔꯝꯂꯤꯕ ꯃꯌꯥꯝꯗꯨꯃꯁꯨ ꯂꯨꯍꯦꯟꯕꯒꯤ ꯄꯥꯎꯈꯨꯝꯗꯨ ꯇꯥꯒꯗꯕꯒꯤ ꯉꯥꯏꯅꯔꯤ꯫ ꯂꯨꯍꯦꯟꯕꯗꯨ ꯇꯞꯅ ꯁꯣꯔ ꯑꯃ ꯁꯥꯡꯅ ꯍꯣꯟꯊꯔꯛꯂꯒ, "ꯆꯤꯡꯁꯥꯡ ꯉꯥꯟꯕꯒꯤꯁꯦ ꯍꯥꯔꯠꯀꯤ ꯄ꯭ꯔꯣꯕ꯭ꯂꯦꯝ ꯑꯣꯏꯔꯝꯒꯗ꯭ꯔꯥ ꯍꯥꯏꯅ ꯆꯤꯡꯅꯩ꯫ ꯑꯗꯨꯕꯨ ꯆꯞ ꯆꯥꯕꯗꯤ ꯍꯥꯏꯕ ꯉꯝꯗ꯭ꯔꯤ꯫ ꯇꯦꯁꯀꯤ ꯔꯤꯖꯜꯠ ꯈꯔ ꯂꯥꯛꯈꯤꯅꯤ꯫ ꯃꯗꯨ ꯌꯦꯡꯂꯒ ꯑꯁꯦꯡꯕꯗꯨ ꯈꯪꯂꯅꯤ, ꯁꯥꯔ꯫" ꯋꯥꯍꯩꯗꯨ ꯇꯥꯕꯗ ꯂꯩꯔꯤꯕ ꯃꯌꯥꯝꯗꯨ ꯄꯥꯈꯠꯄ, ꯃꯤꯄꯥꯏꯕꯅ ꯃꯁꯥ ꯄꯨꯝꯕꯗꯨ ꯂꯥꯡꯒꯣꯏ ꯆꯟꯈ꯭ꯔꯦ꯫ ꯌꯥꯏꯖꯤꯠꯇꯨ ꯈꯣꯟꯖꯦꯜ ꯇꯅꯤꯛ ꯇꯅꯤꯛ, "ꯗꯣꯛꯇꯔ, ꯄꯦꯁꯦꯟꯗꯤ ꯀꯌꯥ ꯂꯥꯛꯇ꯭ꯔꯤꯕ?" "ꯂꯥꯛꯇ꯭ꯔꯤ, ꯑꯗꯨꯕꯨ ꯀꯩꯁꯨ ꯍꯦꯟꯅ ꯈꯟꯖꯤꯟꯕꯤꯒꯅꯨ꯫" ꯋꯥꯍꯩ ꯈꯔꯁꯦ ꯍꯥꯏꯔꯝꯂꯒ ꯂꯨꯍꯦꯟꯕꯁꯨ ꯆꯠꯈ꯭ꯔꯦ꯫ ꯍꯧꯖꯤꯛꯇꯗ ꯃꯌꯥꯝꯗꯣ ꯑꯃꯨꯛ ꯅꯧꯍꯧꯅꯅ ꯃꯃꯤꯠꯇꯒꯤ ꯃꯄꯤ ꯁꯤꯟꯊꯅꯗꯨꯅ ꯀꯞꯅꯔꯛꯂꯤ꯫ ꯁꯣꯝꯗ ꯆꯤꯡꯂꯩꯁꯨ ꯀꯔꯤꯒꯤꯅꯣꯗꯤ ꯈꯪꯖꯗ ꯃꯁꯥꯗꯨ ꯀꯔꯤꯒꯨꯝꯕ ꯈꯔ ꯐꯥꯎꯕꯒꯨꯝ ꯇꯧꯔꯤ꯫ ꯃꯆꯤꯟꯗꯁꯨ ꯁꯣꯟꯖꯔꯤ꯫ "ꯀꯩꯗꯧꯔꯖꯥꯠꯅꯣꯅꯦ? ꯉꯁꯤꯗꯤ ꯀꯣꯜꯒ ꯑꯝ ꯇꯧꯔꯛꯇ꯭ꯔꯤꯁꯤꯕꯣ? ꯑꯩꯅ ꯇꯧꯔꯁꯨ ꯄꯥꯏꯔꯛꯇꯦ, ꯅꯠꯇ꯭ꯔꯒ ꯇꯨꯝꯈ꯭ꯔꯖꯥꯠꯂꯣ? ꯍꯣꯏꯗ, ꯇꯨꯝꯂꯝꯕꯁꯨ ꯌꯥꯏ꯫" ꯑꯁꯤ ꯍꯥꯏꯗꯨꯅ ꯃꯥꯁꯨ ꯀꯩꯁꯨ ꯑꯍꯦꯟꯕ ꯋꯥꯈꯜꯗꯤ ꯈꯟꯖꯤꯜꯂꯨꯗ ꯑꯗꯨꯝ ꯇꯨꯝꯊꯈꯤꯔꯝꯃꯤ꯫ ꯃꯊꯪꯒꯤ ꯑꯌꯨꯛꯅꯤ꯫ ICUꯒꯤ ꯃꯄꯥꯟꯗꯨꯗ ꯑꯍꯤꯡ ꯌꯥꯏꯔꯛꯈꯤꯕ ꯃꯌꯥꯝꯗꯣ ꯃꯃꯤꯠ ꯀꯛꯂꯥ ꯑꯃ ꯐꯥꯎꯕ ꯎꯏꯁꯤꯟꯈꯤꯕ ꯅꯠꯇꯦ꯫ ꯍꯦꯃꯥꯕꯇꯤ ꯃꯄꯨꯛꯅꯤꯡ ꯐꯥꯊꯖꯔꯒ ꯃꯆꯥꯁꯤꯡꯗꯨꯗ ꯑꯣꯟꯁꯤꯜꯂꯗꯨꯅ ꯇꯞꯅ ꯍꯥꯏꯔꯛꯂꯤ, "ꯅꯈꯣꯏ ꯑꯍꯨꯝꯕꯨ ꯌꯨꯝꯗ ꯉꯥꯏꯍꯥꯛ ꯉꯥꯏꯍꯥꯛꯇ ꯄꯣꯊꯥꯔꯨꯆꯣꯗꯅ꯫" ꯌꯥꯏꯆꯦꯠꯅ, "ꯌꯥꯅꯤ ꯃꯃꯥ, ꯆꯤꯡꯁꯥꯡꯅ ꯒ꯭ꯌꯥꯟ ꯂꯥꯛꯇ꯭ꯔꯤ ꯐꯥꯎꯗꯤ ꯁꯤꯗ ꯁꯨꯝ ꯂꯩꯔꯒꯦ꯫" ꯂꯨꯋꯥꯡꯂꯦꯝꯕꯅ, "ꯂꯩꯖꯔꯁꯅꯨꯗ, ꯀꯩꯗꯧꯏ ꯍꯥꯏꯒꯦ?" ꯀꯅꯟ ꯀꯨꯃꯥꯔꯅ ꯑꯃꯨꯛ, "ꯏꯆꯥꯁꯤꯡꯁꯤꯁꯨ ꯋꯥꯔꯝꯃꯅꯤꯅꯦ ꯇꯧꯔꯤꯁꯦ꯫" ꯌꯦꯍꯦꯟꯕꯅ, "ꯋꯥꯗꯦꯗ ꯕꯕꯥ꯫" ꯂꯩꯔꯤꯕ ꯃꯌꯥꯝꯗꯨ ꯑꯋꯥꯕ ꯍꯥꯏꯕꯗꯨ ꯀꯔꯤꯅꯣ ꯈꯪꯗ ꯍꯣꯁꯄꯤꯇꯥꯜꯗꯨꯗ ꯆꯤꯡꯁꯥꯡꯅ ꯒ꯭ꯌꯥꯟ ꯇꯥꯔꯛꯄ ꯉꯥꯏꯔꯤ꯫ ꯇꯥꯟꯖꯥꯗꯨꯗ ꯂꯨꯍꯦꯟꯕꯁꯨ ICU ꯔꯨꯝꯗꯒꯤ ꯊꯣꯔꯛꯇꯨꯅ ꯀꯅꯟ ꯀꯨꯃꯥꯔꯗ ꯍꯥꯏꯔꯛꯂꯤ, "ꯁꯥꯔ, ꯑꯉꯥꯡꯁꯦ ꯒ꯭ꯌꯥꯟꯗꯤ ꯂꯥꯛꯇ꯭ꯔꯤ꯫ ꯑꯗꯨꯕꯨ ꯀꯩꯁꯨ ꯄꯥꯈꯠꯅꯤꯡꯉꯥꯏꯗꯤ ꯑꯣꯏꯗꯦ꯫ ꯁꯣꯏꯗꯅ ꯒ꯭ꯌꯥꯟ ꯂꯥꯛꯑꯅꯤ꯫ ꯑꯗꯨꯒ ꯑꯩꯒꯤ ꯔꯨꯝ ꯐꯥꯎꯗ ꯆꯪꯕꯤꯔꯣ꯫ ꯇꯦꯁꯀꯤ ꯔꯤꯖꯜꯠꯁꯤꯡꯗꯨꯁꯨ ꯂꯥꯛꯂꯦꯅ ꯍꯥꯏꯔꯛꯏ꯫" ꯋꯥꯍꯩꯁꯦ ꯍꯥꯏꯔꯒ ꯂꯨꯍꯦꯟꯕꯅ ꯃꯥꯡ ꯊꯥꯗꯨꯅ ꯆꯠꯄ ꯍꯧꯈ꯭ꯔꯦ꯫ ꯀꯅꯟ ꯀꯨꯃꯥꯔ ꯑꯃꯗꯤ ꯍꯦꯃꯥꯕꯇꯤꯁꯨ ꯆꯪꯁꯤꯜꯂꯛꯂꯤ꯫ ꯃꯇꯨꯡꯗꯁꯨ ꯌꯥꯏꯆꯦꯠ, ꯃꯥꯜꯀꯝ ꯑꯃꯗꯤ ꯌꯨꯍꯦꯟꯕꯗꯨ ꯑꯗꯨꯝ ꯏꯟꯅꯔꯛꯂꯤ꯫ ꯔꯨꯝ ꯃꯅꯨꯡꯗ ꯆꯪꯂꯛꯂꯕ ꯃꯇꯨꯡ ꯂꯨꯍꯦꯟꯕꯅ, "ꯌꯥꯅꯤ ꯁꯥꯔ, ꯍꯦꯛꯇ ꯐꯝꯕꯤꯌꯨ꯫ ꯃꯦꯗꯥꯝ, ꯐꯝꯕꯤꯌꯨ ꯌꯥꯅꯤ꯫" ꯋꯥꯈꯜꯅ ꯆꯔꯥꯡꯅꯕꯅꯔ ꯃꯃꯥ ꯃꯄꯥ ꯑꯣꯏꯔꯤꯕ ꯑꯅꯤꯗꯨꯁꯨ ꯇꯞꯅ ꯐꯝꯊꯔꯛꯂꯤ꯫ ꯑꯉꯥꯡ ꯅꯨꯄꯥ ꯑꯍꯨꯝꯗꯨꯗꯤ ꯆꯔꯥꯡꯅꯕ ꯋꯥꯈꯜꯒ ꯂꯣꯏꯅꯅ ꯑꯗꯨꯃꯛ ꯂꯦꯞꯇꯨꯅ ꯂꯩꯔꯤ꯫ ꯀꯅꯟ ꯀꯨꯃꯥꯔꯅ ꯇꯞꯅ, "ꯗꯣꯛꯇꯔ, ꯇꯦꯁꯀꯤ ꯔꯤꯖꯜꯠꯁꯤꯡꯗꯨꯕꯨ ꯀꯩ?" ꯋꯥꯗꯨ ꯍꯥꯏꯕ ꯂꯣꯏꯕ ꯅꯪꯗꯦ꯫ ꯋꯥꯈꯜ ꯆꯣꯏꯔꯕꯤ ꯑꯃꯒꯨꯝ ꯍꯦꯃꯥꯕꯇꯤꯅ ꯃꯔꯛ ꯐꯠ ꯊꯠꯇꯨꯅ ꯍꯥꯏꯔꯛꯂꯤ, "ꯑꯩꯒꯤ ꯏꯆꯥꯊꯣꯏꯗꯣ ꯀꯩꯁꯨ ꯇꯧꯔꯝꯃꯣꯏꯌꯦ꯫" ꯂꯨꯍꯦꯟꯕ ꯃꯀꯣꯛꯇ ꯍꯥꯏꯐꯦꯠ ꯅꯣꯟꯊꯈꯤ꯫ ꯃꯇꯧꯗꯨꯗ ꯂꯩꯔꯤꯕꯁꯤꯡ ꯑꯗꯨ ꯄꯥꯈꯠꯅꯔꯝꯃꯤ꯫ ꯃꯦꯂꯨꯗꯒꯤ ꯄꯤꯔꯥꯡ ꯁꯤꯟꯊꯥ ꯍꯥꯏꯔꯛꯀꯗꯧꯔꯤꯕ ꯋꯥ ꯑꯗꯨꯕꯨ ꯇꯥꯒꯗꯕꯒꯤ ꯉꯥꯏꯔꯤ꯫ ꯂꯨꯍꯦꯟꯕꯁꯨ ꯇꯞꯅ ꯅꯣꯟꯈꯠꯂꯛꯇꯨꯅ, "ꯑꯩꯅ ꯍꯥꯏꯒꯗꯧꯔꯤꯕ ꯋꯥꯁꯤ ꯀꯩꯁꯨ ꯍꯦꯟꯅꯗꯤ ꯈꯟꯖꯤꯟꯕꯤꯒꯅꯨ꯫ ꯑꯩꯅ ꯍꯥꯏꯒꯗꯧꯔꯤꯕ ꯋꯥꯁꯤ ꯇꯥꯔꯒ꯫" ꯀꯅꯟ ꯀꯨꯃꯥꯔꯗꯨ ꯄꯥꯈꯠꯂ, "ꯍꯥꯏꯕꯤꯌꯨ ꯗꯣꯛꯇꯔ꯫" ꯂꯨꯍꯦꯟꯕꯗꯣ ꯁꯣꯔ ꯑꯃ ꯁꯥꯡꯅ ꯍꯣꯟꯗꯣꯛꯂꯗꯨꯅ, "ꯆꯤꯡꯁꯥꯡꯉꯥꯟꯕꯒꯤꯁꯦ ꯍꯥꯔꯠ ꯐꯦꯂꯤꯌꯔꯅꯦ꯫"